ꯁꯔꯀꯥꯔ, ꯁꯔꯀꯥꯔ ꯍꯥꯏꯁꯦ ꯑꯩꯈꯣꯏꯒꯤ ꯑꯣꯏꯔꯕꯣꯔꯦꯁꯦ ꯄ꯭ꯔꯖꯥꯁꯤꯡꯅ ꯈꯪꯕ ꯍꯧꯔꯦꯕ꯫ ꯁꯔꯀꯥꯔꯗꯤ ꯄ꯭ꯔꯖꯥꯒꯤꯅꯤ, ꯃꯥꯡꯗ ꯐꯝꯂꯤꯕ ꯄ꯭ꯔꯖꯥ, ꯅꯥꯀꯟꯗ ꯂꯩꯔꯤꯕ ꯄ꯭ꯔꯖꯥ ꯃꯌꯥꯝꯒꯤꯅꯤ꯫ ꯁꯔꯀꯥꯔ ꯍꯥꯏꯁꯦ ꯑꯩꯒꯤ ꯅꯠꯇꯦ꯫ ꯑꯩꯗꯤ ꯆꯨꯝꯅꯒꯤ ꯃꯌꯥꯝꯒꯤ ꯁꯤꯟꯇꯣꯛꯅꯕ ꯂꯥꯛꯄꯅꯤ, ꯃꯌꯥꯝꯗ ꯃꯇꯦꯡ ꯄꯥꯡꯅꯅꯕ ꯂꯥꯛꯄꯅꯤ꯫ ꯃꯌꯥꯝꯒꯤ ꯂꯩꯔꯤꯕ ꯁꯔꯀꯥꯔꯗꯨꯒꯤ ꯑꯩꯈꯣꯏꯅ ꯂꯨꯆꯤꯡꯕ ꯑꯃ ꯑꯣꯏꯔꯒ ꯃꯥ ꯃꯥꯒꯤ ꯐꯝ ꯄꯥꯏꯔꯒ ꯃꯌꯥꯝꯒꯤ ꯆꯥꯛꯊꯨꯡꯗꯣ ꯄꯤꯕ ꯌꯦꯟꯅꯅꯕꯒꯤ ꯁꯤꯟꯖꯕꯗꯅꯤ꯫ ꯑꯗꯨꯒ ꯑꯁꯦꯡꯕꯗꯤ ꯉꯁꯤꯒꯤ ꯁꯔꯀꯥꯔ ꯄ꯭ꯔꯖꯥ ꯃꯌꯥꯝꯒꯤꯅꯤ꯫ ꯑꯗꯨꯅꯅꯤ ꯑꯩꯈꯣꯏꯅ ꯄ꯭ꯔꯖꯥꯁꯤꯡꯒꯤ ꯊꯥꯖꯕ ꯃꯥꯡꯗꯅꯕ ꯑꯣꯅꯔꯦꯕꯜ ꯄ꯭ꯔꯥꯏꯝ ꯃꯤꯅꯤꯁꯇꯔꯒꯤ ꯑꯗꯨꯝꯕ ꯁꯕꯀꯦ ꯁꯥꯊ ꯍꯥꯏꯅ ꯄꯨꯝꯅꯃꯛꯄꯨ ꯄꯨꯔꯒ ꯆꯠꯀꯗꯕ꯫ ꯁꯤꯗꯩꯗ ꯙꯔꯃꯒꯤ ꯈꯦꯠꯅꯕ ꯂꯩꯇꯦ, ꯈ꯭ꯔꯤꯁꯇꯥꯟ ꯍꯥꯏꯕ ꯂꯩꯇꯦ, ꯏꯁꯥꯏ ꯍꯥꯏꯕ ꯂꯩꯇꯦ, ꯑꯗꯨꯒ ꯍꯤꯟꯗꯨ ꯍꯥꯏꯕ ꯂꯩꯇꯦ, ꯁꯅꯥꯃꯍꯤ ꯍꯥꯏꯕ ꯂꯩꯇꯦ, ꯑꯦꯅꯤ ꯂꯩꯇꯦ꯫ ꯃꯤꯑꯣꯏꯕ ꯍꯥꯏꯕ ꯄꯣꯠ ꯁꯕꯄꯨ ꯄꯨꯔꯒ ꯆꯠꯄꯗꯨꯅꯤ꯫ ꯑꯁꯤꯗ ꯁ꯭ꯇꯣꯜ ꯍꯥꯡꯉꯤꯁꯤꯗ ꯃꯌꯥꯝ ꯀꯥꯟꯅꯕ, ꯑꯦꯅꯤ ꯂꯣꯟ ꯂꯧꯒꯗꯕ, ꯐꯤꯁꯔꯤꯒꯤ ꯑꯣꯏꯒꯦꯔꯥ, ꯑꯦꯒ꯭ꯔꯤꯀꯜꯆꯔꯒꯤ ꯑꯣꯏꯒꯦꯔꯥ, ꯕꯦꯡꯛꯇꯒꯤ ꯑꯣꯏꯒꯦꯔꯥ, ꯏꯟꯗꯁꯇ꯭ꯔꯤꯒꯤ ꯑꯣꯏꯒꯦꯔꯥ, ꯅꯨꯡ ꯁꯥꯕꯒꯤ, ꯌꯣꯠ ꯁꯥꯕꯒꯤ, ꯋꯥꯠꯑꯦꯚꯔ꯫ ꯑꯗꯨꯒ ꯃꯁꯥꯅ ꯏꯀꯥꯏꯒꯤ ꯊꯥꯗꯣꯛꯑꯀꯥꯟꯗ ꯑꯗꯨꯒꯨꯝꯕ ꯄ꯭ꯔꯣꯐꯦꯁꯅꯦꯜꯂꯤ ꯍꯣꯠꯅꯔꯛꯄꯁꯤꯡꯗꯣ ꯑꯩ ꯌꯥꯝ ꯑꯦꯄ꯭ꯔꯤꯁꯤꯌꯦꯠ ꯇꯧꯋꯦ꯫ ꯑꯩ ꯈꯨꯗꯛꯇ ꯑꯩ ꯗꯥꯏꯔꯦꯛꯇꯔ ꯀꯩꯅꯣ ꯀꯧꯔꯒ, ꯄ꯭ꯂꯥꯅꯤꯡ ꯀꯧꯔꯒ, ꯃꯣꯏ ꯍꯥꯟꯅ ꯂꯣꯟ ꯀꯌꯥ ꯂꯧꯒꯦ? ꯂꯣꯟ ꯂꯨꯄꯥ ꯂꯥꯈ 2ꯈꯛꯀꯤ ꯊꯥꯒꯤ ꯍꯥꯏꯅ, ꯍꯦ, ꯑꯗꯨꯗꯤ ꯌꯥꯔꯣꯏ, ꯑꯩ ꯗꯥꯏꯔꯦꯛꯇꯔ ꯀꯧꯁꯜꯂꯒ ꯂꯨꯄꯥ ꯂꯥꯈ 10ꯒꯤ ꯂꯣꯟ ꯄꯤꯌꯨ ꯍꯥꯏꯅ꯫ ꯑꯊꯨꯕꯗ ꯃꯥ ꯊꯥ ꯑꯃꯒꯤ ꯃꯅꯨꯡꯗ ꯂꯥꯈ 10ꯒꯤ ꯂꯣꯟ ꯐꯪꯒꯅꯤ꯫ ꯑꯗꯨꯅ ꯏꯁꯥꯁꯦ ꯑꯩꯈꯣꯏ ꯍꯣꯠꯅꯕꯗ ꯏꯀꯥꯏꯕ ꯌꯥꯗꯦ꯫ ꯏꯁꯥꯒꯤ ꯊꯕꯛ ꯇꯧꯕꯗ ꯏꯀꯥꯏꯕ ꯌꯥꯗꯦ ꯑꯩꯈꯣꯏ꯫ ꯑꯗꯨꯅ ꯃꯅꯤꯄꯨꯔ ꯉꯁꯤ ꯐꯒꯠꯂꯛꯏꯁꯦ, ꯈꯨꯡꯒꯪ ꯈꯨꯡꯒꯪꯗ ꯏꯆꯜ ꯏꯆꯥ ꯃꯌꯥꯝꯅ ꯌꯨꯝ ꯌꯨꯝꯗ ꯃꯁꯥ ꯃꯁꯥꯒꯤ ꯁꯦꯟꯊꯣꯛ ꯂꯩꯕ ꯊꯕꯛ ꯇꯧꯔꯛꯄꯗꯒꯤꯅꯤ꯫ ꯃꯁꯥꯒꯤ ꯑꯣꯏꯖ ꯑꯣꯏꯊꯛꯅ ꯃꯥꯡ ꯊꯥꯔꯒ ꯊꯕꯛ ꯇꯧꯕ ꯄꯣꯂꯤꯇꯤꯀꯦꯜ ꯂꯤꯗꯔ ꯈꯔꯅ ꯃꯩꯍꯧꯔꯣꯜꯗꯒꯤ ꯅꯨꯡꯁꯤ ꯆꯥꯟꯅꯅ ꯂꯩꯃꯤꯟꯅꯔꯛꯂꯕ ꯆꯤꯡ ꯇꯝ ꯑꯅꯤ ꯈꯥꯏꯕꯨꯡ ꯇꯥꯅꯕ ꯍꯣꯠꯅꯕꯒꯤ ꯄꯣꯔꯝꯁꯤꯡ ꯑꯗꯨ ꯃꯥꯏ ꯄꯥꯛꯇꯅꯕ ꯑꯃꯗꯤ ꯆꯤꯡ ꯇꯝ ꯑꯅꯤꯃꯛ ꯊꯣꯡ ꯃꯥꯟꯅꯅ ꯆꯥꯎꯈꯠꯃꯤꯟꯅꯗꯨꯅ ꯅꯨꯡꯁꯤ ꯆꯥꯟꯅꯅ ꯂꯩꯃꯤꯟꯅꯕꯒꯤ ꯄꯥꯟꯗꯝꯗ ꯒꯣ ꯇꯨ ꯍꯤꯜꯁꯀꯤ ꯊꯧꯔꯝ ꯑꯁꯤ ꯄꯥꯡꯊꯣꯛꯄ ꯍꯧꯈꯤꯕꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯂꯝꯂꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯕ ꯊꯔꯣꯏꯖꯝ ꯁꯂꯥꯝ ꯊꯣꯡꯈꯣꯡꯗ ꯂꯩꯕ ꯏꯀꯣ ꯇꯨꯔꯤꯖꯝ ꯄꯥꯔꯛꯇ ꯗꯤꯁꯇ꯭ꯔꯤꯛ ꯑꯦꯗꯃꯤꯅꯤꯁꯇ꯭ꯔꯦꯁꯟ ꯏꯝꯐꯥꯜ ꯋꯦꯁꯅ ꯁꯤꯟꯗꯨꯅ ꯄꯥꯡꯊꯣꯛꯄ ꯒꯣ ꯇꯨ ꯚꯤꯂꯦꯖ 2.0ꯒꯤ ꯊꯧꯔꯝ ꯑꯃꯗ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ ꯔꯥꯖ꯭ꯌ ꯁꯚꯥꯒꯤ ꯃꯦꯝꯕꯔ ꯅꯤꯡꯊꯧ ꯁꯅꯥꯖꯥꯎꯕ ꯂꯩꯁꯦꯝꯕ, ꯃꯅꯤꯄꯨꯔ ꯂꯩꯉꯥꯛꯀꯤ ꯃꯤꯅꯤꯁꯇꯔꯁꯤꯡ, MLAꯁꯤꯡ, ꯆꯤꯐ ꯁꯦꯀ꯭ꯔꯦꯇꯔꯤ ꯑꯃꯗꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯀꯣꯛ ꯊꯣꯡꯕ ꯑꯣꯐꯤꯁꯤꯌꯦꯜꯁꯤꯡ ꯌꯥꯎꯅ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯍꯥꯏ, ꯀꯨꯝꯖꯥ ꯏꯪ 2018ꯗꯒꯤ ꯄꯥꯡꯊꯣꯛꯄ ꯍꯧꯈꯤꯕ ꯑꯍꯥꯟꯕ ꯇꯥꯡꯀꯛꯀꯤ ꯒꯣ ꯇꯨ ꯍꯤꯜꯁ ꯑꯃꯁꯨꯡ ꯒꯣ ꯇꯨ ꯚꯤꯂꯦꯖꯀꯤ ꯊꯧꯔꯝꯗ ꯄꯨꯟꯅ ꯈꯨꯜ 2,679 ꯀꯣꯟꯁꯤꯟꯕ ꯉꯝꯈꯤ꯫ ꯂꯩꯉꯥꯛ ꯑꯁꯤꯅ ꯑꯃꯨꯛꯇ ꯑꯣꯏꯈꯤꯗ꯭ꯔꯤꯕ ꯃꯑꯣꯡꯗ ꯃꯤꯌꯥꯝ ꯄꯨꯟꯅ ꯆꯠꯃꯤꯟꯅꯔꯒ ꯑꯅꯧꯕ ꯂꯩꯉꯥꯛꯂꯣꯟ ꯑꯃ ꯄꯥꯏꯈꯠꯄ ꯍꯧꯔꯛꯄꯒꯤ ꯇꯥꯟꯖꯥ ꯑꯁꯤꯗ ꯀꯅꯥꯒꯨꯝꯕ ꯈꯔꯗꯤ ꯀꯜꯂꯛꯄ ꯌꯥꯎꯅꯔꯦ꯫ ꯃꯤꯌꯥꯝꯅꯁꯨ ꯂꯩꯉꯥꯛ ꯑꯃ ꯂꯩꯕꯒꯤ ꯆꯞ ꯆꯥꯕ ꯃꯍꯥꯎ ꯑꯗꯨ ꯐꯪꯕ ꯉꯝꯕꯇ ꯅꯠꯇꯅ, ꯃꯤꯌꯥꯝꯒꯤ ꯑꯁꯦꯡꯕ ꯂꯩꯉꯥꯛ ꯍꯥꯏꯕꯗꯨ ꯃꯁꯤꯅꯤ ꯍꯥꯏꯅ ꯈꯪꯅꯔꯛꯄ ꯍꯧꯔꯦ꯫ ꯒꯚꯔꯟꯃꯦꯟꯠ ꯑꯣꯐ ꯏꯟꯗꯤꯌꯥ ꯑꯃꯁꯨꯡ ꯁ꯭ꯇꯦꯠ ꯒꯚꯔꯟꯃꯦꯟꯠꯅ ꯃꯤꯌꯥꯝꯒꯤꯗꯃꯛ ꯄꯥꯏꯈꯠꯄ ꯌꯥꯏꯐ ꯊꯧꯔꯥꯡꯒꯤ ꯁ꯭ꯀꯤꯝ ꯀꯌꯥ ꯑꯁꯤ ꯒꯣ ꯇꯨ ꯚꯤꯂꯦꯖꯀꯤ ꯊꯧꯔꯝ ꯑꯁꯤꯅ ꯌꯨꯝꯊꯣꯡ ꯈꯨꯗꯤꯡꯗ ꯊꯤꯟꯕꯒ ꯄꯥꯡꯈꯛ ꯑꯣꯏꯔꯤꯕꯅꯤ꯫ ꯇꯣꯉꯥꯟ ꯇꯣꯉꯥꯟꯕ ꯗꯤꯄꯥꯔꯠꯃꯦꯟꯠ ꯀꯌꯥꯒꯤ ꯍꯥꯡꯂꯤꯕ ꯁ꯭ꯇꯣꯜ 62ꯔꯣꯝ ꯑꯁꯤꯗ ꯂꯩꯉꯥꯛꯀꯤ ꯃꯥꯏꯀꯩꯗꯒꯤ ꯄꯤꯕ ꯌꯥꯕ ꯈꯨꯗꯣꯡꯆꯥꯕ ꯈꯨꯗꯤꯡꯃꯛ ꯐꯪꯅꯕꯒꯤ ꯈꯨꯗꯣꯡꯆꯥꯕ ꯄꯤꯔꯤ꯫ CMHT ꯑꯃꯁꯨꯡ ꯑꯌꯨꯁꯃꯥꯟ ꯚꯥꯔꯠꯀꯤ ꯀꯥꯔꯗ, ꯔꯦꯁꯟ ꯀꯥꯔꯗ, ꯏ-ꯁ꯭ꯔꯝ, PM Kisan Yojana, ꯂꯥꯏꯔꯤꯛ ꯇꯝꯃꯤꯟꯅꯁꯤ mission, weaver card, startup scheme, bank loan, agriculture ꯑꯃꯗꯤ ꯐꯤꯁꯔꯤꯅꯆꯤꯡꯕ ꯀꯌꯥ ꯑꯁꯤꯒꯤ ꯈꯨꯗꯣꯡꯆꯥꯕ ꯂꯧꯗꯨꯅ ꯅꯨꯡꯉꯥꯏ ꯌꯥꯏꯐꯕ ꯄꯨꯟꯁꯤ ꯃꯔꯦꯜ ꯑꯃ ꯑꯣꯏꯅꯕ ꯍꯣꯠꯅꯃꯤꯟꯅꯁꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯈꯤ꯫ ꯊꯧꯔꯝ ꯑꯁꯤ ꯂꯣꯏꯁꯤꯜꯂꯛꯄꯗ ꯇꯣꯉꯥꯟ ꯇꯣꯉꯥꯟꯕ ꯁ꯭ꯀꯤꯝ ꯀꯌꯥꯒꯤ ꯕꯦꯅꯤꯐꯤꯁꯔꯤꯁꯤꯡꯗ ꯂꯩꯉꯥꯛꯀꯤ ꯃꯥꯏꯀꯩꯗꯒꯤ ꯑꯦꯁꯤꯁꯇꯦꯟꯁ ꯀꯌꯥꯁꯨ ꯆꯤꯐ ꯃꯤꯅꯤꯁꯇꯔꯅ ꯈꯨꯠꯁꯤꯟꯅꯈꯤ꯫